ꯄꯥꯎꯡꯁꯦ ꯆꯥꯃꯟꯈ꯭ꯔꯦ ꯑꯩꯈꯣꯏ ꯃꯥꯅ ꯉꯥꯡꯕ ꯍꯧꯔꯛꯇ꯭ꯔꯤꯉꯩꯗ ꯑꯝꯇ ꯂꯣꯏꯁꯤꯜꯍꯧꯕꯗꯤ 이봉아 난 방문도 갈라실러네. ꯍꯣꯏ ꯑꯦ ꯀꯩꯅꯣ ꯉꯁꯤꯗꯤ ꯀꯤꯆꯟꯁꯤ ꯆꯥꯏ ꯆꯥꯏꯗ ꯑꯩꯈꯣꯏ ꯃꯥꯒꯤꯅ ꯀꯥꯏ ꯆꯥꯏꯗꯅ ꯑꯩꯁꯨ ꯃꯁꯥ ꯉꯝꯗ꯭ꯔꯖꯥꯠꯂꯣ ꯉꯁꯤꯗꯤ ꯑꯩ ꯐꯦꯡꯗꯣꯛꯄꯤꯔꯒꯦ ꯃꯥꯒꯤꯁꯦ 이봉아 난 ꯅꯣꯡ ꯐꯥꯗꯣꯛꯁꯨ ꯅꯃꯥꯏ ꯃꯇꯦꯡꯗꯤ ꯄꯥꯡꯕ ꯌꯥꯕꯅꯦ. ꯁꯣꯝꯗ ꯆꯥꯛꯈꯨꯝꯗꯒ ꯆꯥꯏꯔꯤ ꯈꯣꯠꯂꯤꯕꯁꯦ ꯈꯔ ꯂꯣꯏꯁꯤꯜꯂꯛꯑꯣ. ꯅꯪ ꯀꯣꯟꯗꯣ ꯑꯝꯇ ꯐꯦꯡꯗꯣꯛꯑꯝꯃꯣꯍꯦ. ꯑꯩꯗꯤ ꯀꯣꯟ ꯐꯦꯡꯒꯦꯗꯤ ꯈꯪꯍꯧꯗ꯭ꯔꯤꯉꯩꯗꯗꯤ ꯍꯥꯏꯔꯛꯄ ꯌꯥꯗꯕ꯭ꯔꯕ ꯊꯕꯛꯁꯦ ꯇꯧꯗ꯭ꯔꯤꯉꯩꯗ ꯍꯥꯏꯔꯛꯄ ꯌꯥꯗꯕ꯭ꯔꯕ ꯑꯩꯅ ꯇꯧꯔꯝꯗꯥꯏ ꯈꯤꯇꯪ ꯍꯥꯏꯔꯛꯀꯅꯤꯕ ꯌꯥꯝ ꯈꯥꯏꯗ ꯉꯁꯤꯀꯣ ꯋꯥꯏꯁꯦ ꯈꯪꯉꯤꯕ ꯁꯤꯠ ꯉꯥꯛꯇꯤ ꯊꯣꯛꯀꯦꯕ ꯅꯣꯏ ꯈꯪꯗ꯭ꯔꯤꯉꯩꯗ ꯁꯤꯠ ꯉꯥꯛꯇꯤ ꯊꯣꯛꯀꯅꯤꯕ 이봉아! ꯑꯁꯣꯝ ꯅꯥꯀꯟꯒꯤ ꯀꯥꯗꯣ ꯋꯥꯏ ꯑꯝꯇ ꯇꯩꯊꯣꯛꯑꯝꯃꯣ. ꯑꯗꯨꯅꯦ ꯑꯩ ꯇꯧꯔꯤ ꯄꯥꯏꯔꯛꯇ꯭ꯔꯗꯤ ꯌꯥꯗ꯭ꯔꯕ ꯑꯩꯁꯨ ꯒ꯭ꯌꯥꯟ ꯇꯥꯏ ꯑꯩ ꯈꯪꯉꯦ